Tezpur kauba khungang amadani. Khungang asida leiba miyoi khudingmak mana haijaba mana ngamjaba thabak suduna sel talami. Sen tanbasu yamna kanba khungang amasu oirami. Ibungo nangi chanabado ngasidine khara khajik yam pirau. Ngasidine ngasai nganna chak chakhibagi chak lamana yadre. Chak sune amata hek leiramdaba. Hoi khura yani ai samjarake. Khungang aduda yamna chamjaba thamoi sengjaba nga phaba nupa amasu leirami. Nupa asiga magi nupi asiga khungang asigi chidaida yumdong pok oina makoi anitang leirami. Makoi anigini haibada kanasu leiramde. Macha su yauramde. Nupa asigi mathau haibabu nga phaba asina magi mathau oirami. Asumna numisimasu mahakna nga khara pharba matungda madu yoluraga mahakna magi nupigi damaktani haiduna achapot khara leirunaba tumbagi dukanda laklammi. Kakabuda achapot leige haribro. Achapot khara leige tobani. Nangido kayano plate amado piro. Hoi kaka. Ado ngasijibu kakabu ngaga karimta lemaktrabo. Nangbu ngaga chaningbrane. Yaubu budi khare budi yauri. Hoi kaka ngasidi ngado chaningdana tawbani. Paisagi muhutta ngado ina khare thambiramo. Hoi fare nangna pamlabanina ngasi oina hek khare piramlage ko. Asumna buda aduna acha thak leiba loiraga mayumda hankirami. Aduga magi nupiga harauna chamin thakminarami. Buda adudi mahausagi matawgum nga phaba adumak chalami. Adubu magi nupidi angakpani. Mahakna mahaki yum aduda leibada mangonda nungaiba karisu leiramde. Ahenba yamna pamba nupi oirami. Magi nupidi yumdagisu mapan thokte. Yumgi thabak khara suraga adumuk leirami. Adubu mangonda nungaiba haibadudi karisu leiramde. Adubu magi nupa oriba chamjaraba buda adudi magi nupina ahenba pami haibasi karisu khangba nate. Kariginone aigi nupi asina nongmatasu harauna leiba udribasibo. Aina nga mayam pharaktabagi orijala. Natraga karigi oribajano. Aibu paisa paide haiduna khallibra. Madusu mandeda. Kariginu makna asumna sum nungaitana leiribase. Matam khara haukhre. Adubu magi nupidi ngasisu adumak sau langi. Mangonda nungaiba haibadu karimuta leiramde. Nomagi numit amada buda aduna nga phaba chalami. Numitumadi phana kuira phawba nga amata phaba ngalamde. Asumna ngayak leiraga khanghaudana nga ama khoi aduda thurakhi. Adubo angakpani. Khoi aduda thurakliba nga adudi achamba nga oiramde. Marol ThokPa nga ama oirami. Asumna khanghaudana nga aduna buda aduda wanganglakpa aduda buda adudi akiba amadi angakpa phawrami. He miyoiba nangna aibu amukta thadokpiyo. Ai ase achamba nga nate. Ai ase ningthogi machani. Aina fattaba thabak khara tawrubadagi aibu sap tawduna asumna nga si onduna leikhibani. Aigi dandigi matamsu losilakadore. Aduna ai sibadi pamde. Aduna aigi thawaibu amukta kanbiyo. Nangna aigi thawaibu kanbirabadi nangna haibu khudingmak aina loina pangthokpa ngamgani. Asumna hairakpa aduda buda adudi kiboi ngakpoi. Nga adu magi khoidagi lauthokle aduga ising aduda thadarami. Asumna hek thadaraba matungda mahakna magi mayumda selaktuna magi nupida thogdoksing adu loina tamlami. Wari sing adu tabada magi nupina mangonda yamna sauna nganglami. Kari haiba Maron ThokPa nga haiba. Mane Maron ThokPa ngane. Mana magi thawaisi kanbiyo. Magi thawaibu kanbirabadi aina hariba khudimak loina pangthokani hairami. Aishu kiboi ngakpoi adum ngado isingda dum thadakhrabani. Aduga karigi nangdi karimtasu haidana thadokriba. Pangida ko nupa nangse. Asumna magi nupina buda aduda yamna sauna nganglami. Adubu buda adudi karimata haidana adumak leirami. Madugi matung ngayak leiraga magi nupina asumna amuk hairai. Chatlo adudi mo. Aduga sumaina mangonda hayo.
ꯑꯩꯈꯣꯏꯒꯤ ꯐꯖꯔꯕ ꯌꯨꯝ ꯑꯃ ꯄꯤꯌꯣꯅ. ꯑꯗꯨꯗꯒꯤ ꯃꯍꯥꯛꯅ ꯃꯍꯥꯛꯀꯤ ꯉꯥ ꯐꯥꯐꯝ ꯃꯅꯥꯛꯇ ꯑꯃꯨꯛ ꯂꯥꯛꯂꯦ ꯑꯗꯨꯒ ꯃꯍꯥꯛꯅ ꯉꯥ ꯑꯗꯨꯕꯨ ꯀꯧꯔꯝꯃꯤ. ꯉꯥ ꯑꯗꯨꯁꯨ ꯃꯍꯥꯛꯅ ꯍꯦꯛ ꯀꯧꯕꯒ ꯑꯗꯨꯃꯛ ꯂꯥꯛꯂꯝꯃꯤ ꯑꯗꯨꯒ ꯉꯥ ꯑꯗꯨꯅ ꯃꯉꯣꯟꯗ ꯀꯔꯤ ꯄꯥꯝꯕꯅꯣ ꯀꯔꯤ ꯍꯥꯏꯅꯤꯡꯉꯤ ꯍꯥꯏꯗꯨꯅ ꯍꯪꯂꯝꯃꯤ. ꯍꯦ ꯅꯤꯡꯊꯧ ꯃꯆꯥ, ꯑꯩꯒꯤ ꯅꯨꯄꯤꯅ ꯍꯧꯖꯤꯛ ꯑꯩꯈꯣꯏꯅ ꯂꯩꯔꯤꯕ ꯌꯨꯝ ꯑꯁꯦ ꯃꯍꯥꯛ ꯄꯥꯝꯗꯦ ꯍꯥꯏ. ꯑꯗꯨꯅ ꯌꯥꯝꯅ ꯐꯖꯔꯕ ꯅꯤꯡꯊꯤꯔꯕ ꯌꯨꯝ ꯑꯃ ꯄꯥꯝꯃꯤ ꯍꯥꯏ. ꯑꯗꯨꯅ ꯑꯩꯈꯣꯏꯒꯤ ꯐꯖꯔꯕ ꯌꯨꯝ ꯑꯃꯨꯛꯇ ꯄꯤꯕꯤꯌꯨ. ꯐꯔꯦ ꯃꯤꯑꯣꯏꯕ, ꯅꯪꯅ ꯄꯥꯝꯂꯤꯕꯗꯣ ꯊꯨꯡꯕ ꯑꯣꯏꯖꯔꯣ. ꯍꯧꯖꯤꯛ ꯅꯪꯒꯤ ꯌꯨꯝꯗ ꯆꯠꯂꯣ. ꯅꯪꯅ ꯄꯥꯝꯂꯤꯕꯗꯣ ꯁꯣꯏꯗꯅ ꯑꯣꯏꯔꯝꯃꯒꯅꯤ. ꯑꯁꯤ ꯍꯥꯏꯔꯝꯂꯒ ꯉꯥ ꯑꯗꯨ ꯑꯃꯨꯛ ꯆꯠꯈ꯭ꯔꯦ. ꯑꯗꯨꯗꯒꯤ ꯕꯨꯙ ꯑꯗꯨꯅ ꯃꯌꯨꯝꯗ ꯄ꯭ꯔꯞ ꯍꯜꯂꯛꯄ ꯃꯇꯝꯗꯗꯤ ꯃꯍꯥꯛꯀꯤ ꯐꯖꯔꯕ ꯌꯨꯝ ꯑꯗꯨ ꯁꯥꯗꯨꯅ ꯂꯩꯔꯝꯂꯦ. ꯌꯨꯝ ꯑꯗꯨ ꯎꯕꯗ ꯃꯍꯥꯛꯀꯤ ꯅꯨꯄꯤꯁꯨ ꯌꯥꯝꯅ ꯍꯔꯥꯎꯔꯦ. ꯑꯁꯨꯝꯅ ꯃꯇꯩ ꯃꯅꯥꯎ ꯑꯗꯨ ꯃꯇꯝ ꯈꯔꯗꯤ ꯍꯔꯥꯎ ꯅꯨꯡꯉꯥꯏꯅ ꯂꯩꯔꯝꯃꯤ. ꯑꯗꯨꯕꯨ ꯃꯤꯑꯣꯏꯕꯒꯤ ꯑꯍꯦꯟꯕ ꯄꯥꯝꯕ ꯍꯥꯏꯕꯁꯤꯅꯤ. ꯃꯍꯥꯛꯀꯤ ꯅꯨꯄꯤ ꯑꯗꯨ ꯍꯧꯖꯤꯛ ꯂꯩꯔꯤꯕ ꯌꯨꯝ ꯑꯗꯨꯗꯒꯤ ꯀꯥ ꯍꯦꯟꯅ ꯅꯨꯡꯉꯥꯏꯕ ꯌꯨꯝ ꯑꯃ ꯑꯃꯨꯛ ꯄꯥꯝꯂꯝꯃꯤ. ꯑꯗꯨꯗꯒꯤ ꯃꯥꯒꯤ ꯅꯨꯄꯤ ꯑꯗꯨꯅ ꯕꯨꯙꯗ ꯑꯁꯨꯝꯅ ꯍꯥꯏꯔꯛꯏ. ꯑꯩ ꯁꯤꯒꯤ ꯌꯨꯝꯁꯦ ꯂꯩꯕ ꯄꯥꯝꯗ꯭ꯔꯦ. ꯁꯤꯗꯒꯤ ꯍꯦꯟꯅ ꯐꯖꯕ ꯀꯣꯅꯨꯡꯗꯧꯅ ꯇꯧꯕ ꯐꯖꯕ ꯌꯨꯝ ꯑꯃ ꯄꯤꯌꯣꯅ ꯍꯥꯏꯔꯨꯆꯣ. ꯑꯗꯨꯗꯒꯤꯗꯤ ꯃꯥꯒꯤ ꯉꯥ ꯐꯥꯐꯝꯗ ꯑꯃꯨꯛ ꯂꯥꯛꯂꯦ ꯑꯗꯨꯒ ꯉꯥ ꯑꯗꯨꯕꯨ ꯀꯧꯔꯝꯃꯤ. ꯉꯥ ꯑꯗꯨꯁꯨ ꯃꯍꯥꯛꯅ ꯀꯧꯕꯒ ꯑꯗꯨꯃꯛ ꯂꯥꯛꯂꯝꯃꯤ. ꯍꯦ ꯃꯤꯑꯣꯏꯕ, ꯅꯪꯅ ꯑꯩ ꯑꯃꯨꯛ ꯀꯧꯔꯛꯂꯤꯕꯗꯤ ꯀꯔꯤ ꯂꯩꯔꯦ? ꯅꯪꯒꯤ ꯑꯄꯥꯝꯕ ꯀꯔꯤꯅꯣ? ꯍꯥꯏꯔꯣ. ꯅꯤꯡꯊꯧ ꯃꯆꯥ, ꯑꯩꯒꯤ ꯅꯨꯄꯤꯅ ꯍꯧꯖꯤꯛ ꯂꯩꯔꯤꯕ ꯌꯨꯝ ꯑꯁꯦ ꯄꯥꯝꯗ꯭ꯔꯦ. ꯑꯗꯨꯅ ꯀꯣꯅꯨꯡꯒꯨꯝꯅ ꯌꯥꯝꯅ ꯅꯤꯡꯊꯤꯖꯔꯕ ꯌꯨꯝ ꯑꯃ ꯄꯥꯝꯃꯤ ꯍꯥꯏꯔꯤ. ꯃꯁꯤ ꯅꯪꯅ ꯑꯃꯨꯛꯇ ꯊꯨꯡꯍꯟꯕꯤꯌꯨ. ꯐꯔꯦ ꯃꯤꯑꯣꯏꯕ, ꯅꯪꯅ ꯄꯥꯝꯂꯤꯕꯗꯣ ꯂꯣꯏꯅ ꯊꯨꯡꯕ ꯑꯣꯏꯖꯔꯣ. ꯍꯧꯖꯤꯛ ꯅꯪꯒꯤ ꯌꯨꯝꯗ ꯍꯜꯂꯣ. ꯅꯪꯅ ꯄꯥꯝꯂꯤꯕ ꯑꯗꯨꯒꯨꯝꯅ ꯀꯣꯅꯨꯡꯒꯨꯝꯅ ꯂꯩꯔꯝꯂꯒꯅꯤ. ꯑꯁꯤ ꯍꯥꯏꯔꯝꯂꯒ ꯉꯥ ꯑꯗꯨ ꯑꯃꯨꯛ ꯆꯠꯈ꯭ꯔꯦ. ꯑꯗꯨꯗꯒꯤꯗꯤ ꯕꯨꯙ ꯑꯗꯨꯅ ꯃꯌꯨꯝꯗ ꯍꯜꯂꯛꯄꯗꯗꯤ ꯃꯍꯥꯛꯀꯤ ꯌꯨꯝ ꯑꯗꯨ ꯀꯣꯅꯨꯡꯒꯨꯝꯅ ꯅꯤꯡꯊꯤꯖꯅ ꯂꯩꯔꯝꯃꯤ. ꯑꯁꯨꯝꯅ ꯂꯥꯏꯔꯕ ꯃꯇꯩ ꯃꯅꯥꯎ ꯑꯅꯤ ꯑꯗꯨ ꯀꯣꯅꯨꯡꯒꯨꯝꯅ ꯐꯖꯔꯕ ꯌꯨꯝ ꯑꯗꯨꯗ ꯂꯩꯔꯝꯃꯤ. ꯆꯥꯛ ꯏꯁꯤꯡ ꯆꯥꯊꯣꯛꯂꯕ ꯃꯇꯨꯡꯗ ꯕꯨꯙ ꯑꯗꯨꯗꯤ ꯋꯥꯕꯅ ꯇꯨꯝꯊꯈ꯭ꯔꯦ. ꯑꯗꯨꯕꯨ ꯃꯥꯒꯤ ꯅꯨꯄꯤ ꯑꯗꯨꯗꯤ ꯑꯗꯨꯃꯛ ꯇꯨꯝꯗ꯭ꯔꯤ. ꯃꯍꯥꯛꯅ ꯈꯜꯂꯤꯕ ꯑꯁꯤ ꯉꯥ ꯑꯗꯨꯗꯒꯤ ꯀꯔꯤ ꯕꯣꯔ ꯅꯤꯍꯧꯁꯤꯒꯦ, ꯀꯔꯤ ꯑꯄꯥꯝꯕ ꯂꯧꯍꯧꯁꯤꯒꯦ ꯍꯥꯏꯗꯨꯅ ꯑꯗꯨꯃꯛ ꯈꯟꯗꯨꯅ ꯂꯩꯔꯝꯃꯤ. ꯕꯨꯙ ꯑꯗꯨꯗꯤ ꯍꯥꯟꯅꯒꯤ ꯃꯇꯧꯒꯨꯝ ꯉꯥ ꯑꯗꯨꯃꯛ ꯐꯥꯔꯝꯃꯤ. ꯑꯁꯨꯝꯅ ꯃꯇꯝ ꯈꯔ ꯃꯇꯩ ꯃꯅꯥꯎ ꯑꯅꯤ ꯑꯗꯨ ꯐꯖꯔꯕ ꯀꯣꯅꯨꯡꯒꯨꯝꯂꯕ ꯌꯨꯝ ꯑꯗꯨꯗ ꯂꯩꯔꯝꯃꯤ. ꯑꯗꯨꯕꯨ ꯃꯥꯒꯤ ꯅꯨꯄꯤ ꯑꯍꯦꯟꯕ ꯄꯥꯝꯕ ꯑꯗꯨꯅ ꯅꯣꯡꯃꯁꯨ ꯑꯃꯨꯛ ꯕꯨꯙ ꯑꯗꯨꯗ ꯃꯥꯅ ꯑꯁꯨꯝꯅ ꯍꯥꯏꯔꯝꯃꯤ. ꯑꯩ ꯍꯧꯖꯤꯛꯇꯤ ꯃꯍꯥꯔꯥꯅꯤ ꯑꯃꯒꯨꯝ ꯂꯩꯕ ꯄꯥꯝꯃꯤ. ꯑꯗꯨꯅ ꯃꯍꯥꯔꯥꯅꯤꯒꯨꯝꯅ ꯂꯩꯅꯕ ꯉꯥꯗꯨꯗ ꯍꯥꯏꯔꯨꯆꯣ. ꯕꯨꯙ ꯑꯗꯨꯅꯁꯨ ꯃꯥꯒꯤ ꯉꯥ ꯐꯥꯐꯝꯗ ꯂꯥꯛꯂꯦ ꯑꯗꯨꯒ ꯉꯥ ꯑꯗꯨꯕꯨ ꯀꯧꯔꯝꯃꯤ. ꯉꯥ ꯑꯗꯨꯁꯨ ꯑꯗꯨꯃꯛ ꯂꯥꯛꯂꯝꯃꯤ. ꯍꯦ ꯃꯤꯑꯣꯏꯕ, ꯅꯪꯅ ꯑꯃꯨꯛ ꯂꯥꯛꯂꯤꯕꯗꯤ ꯀꯔꯤ ꯂꯩꯔꯦ? ꯅꯪꯒꯤ ꯑꯄꯥꯝꯕ ꯀꯔꯤꯅꯣ? ꯍꯥꯏꯔꯣ. ꯅꯤꯡꯊꯧ ꯃꯆꯥ, ꯑꯩꯒꯤ ꯅꯨꯄꯤ ꯑꯗꯣ ꯍꯧꯖꯤꯛꯇꯤ ꯑꯩꯈꯣꯏꯒꯤ ꯀꯣꯅꯨꯡꯒꯨꯝꯅ ꯐꯖꯔꯕ ꯌꯨꯝ ꯑꯁꯤꯗ ꯃꯍꯥꯛ ꯂꯩꯕꯗꯨ ꯍꯔꯥꯎꯖꯔꯦ. ꯑꯗꯨꯕꯨ ꯃꯥꯅ ꯑꯃꯨꯛ ꯍꯦꯟꯅ ꯍꯔꯥꯎꯅꯕ ꯃꯍꯥꯛ ꯑꯁꯦ ꯃꯍꯥꯔꯥꯅꯤꯒꯨꯝ ꯃꯅꯥꯏ ꯃꯁꯦꯟ ꯊꯝꯗꯨꯅ ꯂꯩꯕꯗꯣ ꯄꯥꯝꯃꯤ ꯍꯥꯏ. ꯃꯁꯤ ꯑꯃꯨꯛꯇ ꯊꯨꯡꯍꯟꯕꯤꯌꯨ. ꯐꯔꯦ ꯐꯔꯦ, ꯅꯪꯅ ꯍꯥꯏꯔꯤꯕꯗꯣ ꯑꯩꯅ ꯂꯣꯏꯅ ꯊꯨꯡꯍꯜꯂꯒꯦ. ꯅꯪ ꯍꯧꯖꯤꯛꯃꯛ ꯌꯨꯝꯗ ꯍꯜꯂꯣ. ꯅꯪꯅ ꯄꯥꯝꯂꯤꯕ ꯑꯗꯨꯃꯛ ꯂꯣꯏꯅ ꯎꯕ ꯐꯪꯂꯒꯅꯤ. ꯑꯁꯨꯝꯅ ꯃꯍꯥꯛꯅ ꯃꯌꯨꯝꯗ ꯌꯧꯔꯛꯄꯗꯗꯤ ꯃꯅꯥꯏ ꯃꯁꯟꯒ ꯂꯩꯗꯨꯅ ꯃꯥꯒꯤ ꯅꯨꯄꯤ ꯑꯗꯨ ꯃꯍꯥꯔꯥꯅꯤ ꯑꯃꯒꯨꯝ ꯂꯩꯔꯝꯃꯤ. ꯑꯁꯨꯝꯅ ꯃꯥꯒꯤ ꯅꯨꯄꯤꯗ ꯃꯍꯥꯛꯅ ꯄꯥꯝꯂꯤꯕ ꯑꯗꯨ ꯅꯤꯡꯕ ꯊꯨꯡꯂꯕꯅꯤꯅ ꯃꯍꯥꯛ ꯍꯔꯥꯎꯔꯕ꯭ꯔꯥ ꯍꯥꯏꯗꯨꯅ ꯍꯪꯂꯝꯃꯤ. ꯑꯁꯨꯝꯅ ꯃꯇꯝ ꯈꯔꯗꯤ ꯃꯇꯩ ꯃꯅꯥꯎ ꯑꯅꯤꯗꯨ ꯌꯥꯝꯅ ꯅꯨꯡꯉꯥꯏꯅ ꯂꯩꯔꯝꯃꯤ. ꯃꯍꯥꯛꯀꯤ ꯅꯨꯄꯤ ꯑꯗꯨꯁꯨ ꯍꯔꯥꯎꯕꯅ ꯃꯔꯝ ꯑꯣꯏꯔꯒ ꯃꯈꯥ ꯇꯥꯅ ꯑꯃꯨꯛ ꯀꯔꯤꯝꯇ ꯍꯥꯏꯔꯛꯇꯦ. ꯑꯗꯨꯕꯨ ꯃꯤꯑꯣꯏꯕꯒꯤ ꯑꯄꯥꯝꯕꯅꯤ, ꯀꯔꯤ ꯍꯥꯏꯔꯛꯄ ꯑꯃꯨꯛ ꯉꯥꯏꯕ ꯇꯥꯕꯅꯤ. ꯑꯗꯨꯕꯨ ꯕꯨꯙ ꯑꯗꯨꯗꯤ ꯍꯥꯟꯅꯒꯤ ꯃꯇꯧꯒꯨꯝ ꯉꯥ ꯑꯗꯨꯃꯛ ꯐꯥꯔꯤ. ꯉꯥ ꯐꯥꯕ ꯑꯁꯤꯅ ꯃꯈꯣꯏꯒꯤ ꯍꯤꯡꯅꯅꯕꯒꯤ ꯁꯤꯟꯐꯝ ꯑꯣꯏꯔꯤꯕꯅꯤ. ꯑꯇꯣꯞꯄ ꯁꯤꯟꯐꯝ ꯑꯃꯠꯇꯁꯨ ꯂꯩꯇꯦ. ꯃꯥꯒꯤ ꯅꯨꯄꯤ ꯑꯗꯨꯗꯤ ꯃꯍꯥꯔꯥꯅꯤꯒꯤ ꯃꯇꯧꯒꯨꯝ ꯑꯗꯨꯃꯛ ꯅꯨꯡꯉꯥꯏꯅ ꯂꯩꯔꯤ. ꯑꯁꯨꯝꯅ ꯃꯇꯝ ꯈꯔ ꯍꯧꯈ꯭ꯔꯦ. ꯅꯣꯡꯃꯒꯤ ꯅꯨꯃꯤꯠ ꯑꯃꯗ ꯃꯥꯒꯤ ꯅꯨꯄꯤ ꯑꯗꯨꯅ ꯑꯍꯦꯟꯕ ꯄꯥꯝꯕꯗꯒꯤ ꯄ꯭ꯔꯤꯊꯤꯕꯤ ꯄꯨꯝꯕ ꯑꯁꯤ ꯃꯥꯒꯤ ꯃꯈꯨꯠꯇ ꯂꯩꯅꯤꯡꯉꯤ ꯍꯥꯏꯗꯨꯅ ꯍꯥꯏꯔꯝꯃꯤ. ꯅꯨꯃꯤꯠ ꯊꯥ ꯑꯁꯤ ꯃꯥꯒꯤ ꯈꯨꯕꯥꯛꯅꯨꯡꯗ ꯂꯩꯅꯤꯡꯉꯤ. ꯑꯗꯨꯅ ꯑꯩꯈꯣꯏꯒꯤ ꯌꯨꯝ ꯑꯁꯤ ꯂꯩꯆꯤꯟꯒꯤ ꯃꯊꯛꯇ ꯁꯥꯗꯨꯅ ꯂꯩꯅꯤꯡꯉꯤ ꯍꯥꯏꯗꯨꯅ ꯍꯥꯏꯔꯝꯃꯤ. ꯑꯗꯨꯕꯨ ꯃꯥꯒꯤ ꯅꯨꯄꯥ ꯑꯗꯨꯅꯗꯤ ꯃꯗꯨ ꯐꯠꯇꯕ ꯊꯕꯛꯅꯤ ꯍꯥꯏꯗꯨꯅ ꯐꯅ ꯀꯟꯅ ꯈꯥꯝꯖꯩ. ꯑꯗꯨꯕꯨ ꯌꯥꯗ꯭ꯔꯕꯗꯒꯤꯗꯤ ꯅꯨꯄꯥ ꯑꯗꯨꯅ ꯉꯥꯒꯤ ꯃꯅꯥꯛꯇ ꯂꯥꯛꯇꯨꯅ ꯑꯃꯨꯛ ꯉꯥ ꯑꯗꯨꯗ ꯑꯁꯨꯝꯅ ꯍꯥꯏꯔꯝꯃꯤ. ꯅꯤꯡꯊꯧ ꯃꯆꯥ, ꯑꯩꯒꯤ ꯅꯨꯄꯤꯁꯤ ꯑꯍꯦꯟꯕ ꯌꯥꯝꯅ ꯄꯥꯝꯃꯤ. ꯃꯍꯥꯛꯅ ꯍꯧꯖꯤꯛ ꯍꯥꯏꯔꯤꯕꯁꯤ ꯑꯩꯈꯣꯏꯒꯤ ꯌꯨꯝ ꯑꯁꯤ ꯂꯩꯆꯤꯟꯒꯤ ꯃꯊꯛꯇ ꯂꯩꯗꯨꯅ ꯃꯍꯥꯛꯅ ꯅꯨꯃꯤꯠ ꯊꯥ ꯑꯁꯤ ꯃꯍꯥꯛꯀꯤ ꯈꯨꯕꯥꯛꯅꯨꯡꯗ ꯂꯩꯍꯟꯅꯤꯡꯉꯤ ꯍꯥꯏ. ꯃꯁꯤ ꯑꯃꯨꯛꯇ ꯅꯤꯡꯕ ꯊꯨꯡꯍꯟꯕꯤꯌꯨ. ꯅꯪꯒꯤ ꯅꯨꯄꯤ ꯑꯁꯤ ꯀꯥ ꯍꯦꯟꯅꯗꯤ
ꯑꯍꯦꯟꯕ ꯄꯥꯝꯃꯤ ꯑꯗꯨꯕꯨ ꯅꯪꯁꯨ ꯅꯪꯒꯤ ꯅꯨꯄꯤꯅ ꯍꯥꯏꯔꯕꯗꯤ ꯍꯥꯏꯗꯨꯅ ꯑꯐꯕꯇ ꯀꯔꯤꯃꯠꯇ ꯈꯟꯗꯗꯦ ꯐꯔꯦ ꯅꯪꯅ ꯄꯥꯝꯂꯤꯕꯗꯣ ꯅꯤꯡꯕ ꯊꯨꯡꯖꯔꯣ ꯑꯁꯨꯝꯅ ꯍꯥꯏꯔꯝꯂꯒ ꯉꯥ ꯑꯗꯨꯁꯨ ꯆꯠꯈ꯭ꯔꯦ ꯑꯗꯨꯒ ꯕꯨꯙ ꯑꯗꯨꯁꯨ ꯃꯌꯨꯝꯗ ꯂꯥꯛꯇꯨꯅ ꯌꯦꯡꯕꯗꯗꯤ ꯃꯍꯥꯛꯀꯤ ꯃꯌꯨꯝ ꯑꯗꯨ ꯂꯩꯔꯝꯗ꯭ꯔꯦ ꯑꯣ ꯑꯩꯒꯤ ꯌꯨꯝꯗꯤ ꯂꯩꯆꯤꯟ ꯃꯊꯛꯇ ꯂꯩꯈ꯭ꯔꯕ ꯑꯩꯅ ꯃꯇꯧ ꯀꯔꯝꯅ ꯆꯠꯀꯅꯤ ꯑꯗꯨꯒ ꯑꯩꯒꯤ ꯅꯨꯄꯤꯅ ꯀꯔꯝꯅ ꯊꯤꯕ ꯑꯁꯨꯝꯅ ꯏꯕꯥꯅꯤꯕꯨ ꯂꯥꯞꯅꯕ ꯇꯥꯔꯕ꯭ꯔꯥ ꯃꯁꯤ ꯐꯠꯇꯕ ꯊꯕꯛꯅꯤ ꯑꯩ ꯑꯗꯨꯗꯤ ꯍꯧꯖꯤꯛ ꯀꯔꯤ ꯇꯧꯁꯤꯒꯦ ꯑꯩ ꯉꯥ ꯑꯗꯨꯒꯤ ꯃꯅꯥꯛꯇ ꯆꯠꯂꯒ ꯑꯃꯨꯛꯇꯒ ꯍꯥꯏꯖꯔꯨꯒꯦ ꯑꯗꯨꯒ ꯑꯩꯅ ꯃꯉꯣꯟꯗꯒꯤ ꯕꯣꯔ ꯑꯃꯇꯪꯒ ꯅꯤꯖꯒꯦ ꯃꯁꯤꯅ ꯑꯔꯣꯏꯕ ꯕꯣꯔ ꯑꯣꯏꯔꯒꯦ ꯑꯁꯨꯝꯅ ꯈꯜꯂꯗꯨꯅ ꯅꯨꯄꯥ ꯑꯗꯨꯅ ꯉꯥ ꯑꯗꯨꯒꯤ ꯃꯅꯥꯛꯇ ꯌꯥꯝꯅ ꯊꯨꯅ ꯑꯃꯨꯛ ꯂꯥꯛꯂꯝꯃꯤ ꯑꯗꯨꯒ ꯉꯥ ꯑꯗꯨꯕꯨ ꯀꯧꯔꯒ ꯑꯁꯨꯝꯅ ꯍꯥꯏꯔꯝꯃꯤ ꯅꯤꯡꯊꯧ ꯃꯆꯥ ꯑꯩꯅ ꯑꯐ ꯐꯠꯇ ꯈꯟꯗꯕꯅ ꯑꯩꯒꯤ ꯅꯨꯄꯤꯅ ꯍꯥꯏꯕꯇꯕꯨ ꯌꯥꯔꯅꯤ ꯈꯟꯗꯨꯅ ꯍꯥꯏꯔꯨꯕꯅ ꯑꯩꯅ ꯋꯥꯖꯕꯅꯤ ꯑꯩ ꯍꯧꯖꯤꯛ ꯀꯔꯤꯃꯠꯇ ꯄꯥꯝꯗ꯭ꯔꯦ ꯑꯩꯒꯤ ꯍꯥꯟꯅꯒꯤ ꯌꯨꯝꯗꯣ ꯑꯗꯨꯒꯨꯝꯅ ꯑꯗꯨꯃꯛ ꯂꯩꯍꯟꯕꯤꯌꯨ ꯑꯗꯨꯕꯨ ꯑꯩꯒꯤ ꯅꯨꯄꯤꯗ ꯑꯩꯅ ꯆꯦꯜꯍꯟꯅꯤꯡꯕ ꯒꯨꯟ ꯑꯃꯗꯤ ꯍꯦ ꯃꯤꯑꯣꯏꯕ ꯍꯥꯏꯌꯨꯅꯦ ꯅꯪꯅ ꯑꯄꯥꯝꯕꯗꯣ ꯂꯣꯏꯅ ꯍꯥꯏꯌꯣ ꯑꯩꯅ ꯅꯪꯒꯤꯗꯃꯛꯇ ꯑꯗꯨꯃꯛ ꯃꯇꯦꯡ ꯄꯥꯡꯒꯗꯧꯔꯤꯕꯅꯤ ꯅꯤꯡꯊꯧ ꯃꯆꯥ ꯑꯩꯒꯤ ꯅꯨꯄꯤꯅ ꯑꯍꯦꯟꯕ ꯄꯥꯝꯂꯤꯕꯁꯦ ꯄꯥꯝꯍꯟꯕꯤꯔꯅꯨ ꯑꯩꯒ ꯃꯥꯒ ꯌꯥꯝꯅ ꯅꯨꯡꯁꯤꯅꯅ ꯂꯩꯕ ꯄꯨꯟꯁꯤ ꯑꯗꯣ ꯑꯩ ꯄꯥꯝꯃꯤ ꯃꯁꯤ ꯑꯃꯨꯛꯇ ꯑꯣꯏꯍꯟꯕꯤꯌꯨ ꯐꯔꯦ ꯃꯤꯑꯣꯏꯕ ꯅꯪꯅ ꯄꯥꯝꯂꯤꯕꯗꯣ ꯅꯤꯡꯕ ꯊꯨꯡꯖꯔꯣ ꯑꯗꯨꯗꯤ ꯑꯩ ꯆꯠꯂꯒꯦ ꯉꯁꯤꯗꯒꯤꯗꯤ ꯑꯩꯉꯣꯟꯗ ꯑꯃꯨꯛ ꯍꯟꯅꯁꯨ ꯀꯧꯔꯛꯂꯒꯅꯨ ꯑꯩ ꯍꯌꯦꯡꯗꯒꯤꯗꯤ ꯅꯤꯡꯊꯧ ꯃꯆꯥ ꯑꯃꯒꯤ ꯃꯇꯧꯒꯨꯝ ꯑꯣꯟꯗꯨꯅ ꯂꯩꯕꯥꯛ ꯑꯃꯗ ꯆꯠꯂꯒꯗꯕꯅꯤ ꯐꯔꯦ ꯑꯗꯨꯗꯤ ꯑꯩ ꯆꯠꯂꯒꯦ ꯑꯁꯨꯝꯅ ꯉꯥ ꯑꯗꯨꯁꯨ ꯆꯠꯈ꯭ꯔꯦ ꯕꯨꯙ ꯑꯗꯨꯁꯨ ꯃꯥꯒꯤ ꯌꯨꯝꯗ ꯍꯜꯂꯛꯂꯦ ꯃꯍꯥꯛꯅ ꯃꯌꯨꯝꯗ ꯌꯧꯔꯛꯄꯗꯗꯤ ꯃꯥꯒꯤ ꯍꯥꯟꯅꯒꯤ ꯆꯝꯖꯔꯕ ꯌꯨꯝ ꯑꯗꯨꯃꯛ ꯂꯩꯔꯝꯃꯤ ꯑꯗꯨꯒ ꯃꯥꯒꯤ ꯅꯨꯄꯤꯅꯁꯨ ꯃꯥꯕꯨ ꯍꯔꯥꯎ ꯇꯌꯥꯝꯅ ꯉꯥꯏꯗꯨꯅ ꯂꯩꯔꯝꯃꯤ ꯃꯗꯨ ꯎꯕꯗ ꯕꯨꯙ ꯑꯗꯨ ꯌꯥꯝꯅ ꯍꯔꯥꯎꯔꯦ ꯍꯧꯖꯤꯛꯇꯤ ꯃꯥꯒꯤ ꯅꯨꯄꯤꯗꯨ ꯑꯍꯦꯟꯕ ꯄꯥꯝꯗ꯭ꯔꯦ ꯍꯧꯖꯤꯛꯃꯛ ꯂꯩꯔꯤꯕ ꯌꯨꯝ ꯑꯗꯨꯗ ꯌꯥꯝꯅ ꯍꯔꯥꯎꯅ ꯑꯗꯨꯃꯛ ꯂꯩꯕ ꯉꯝꯂꯦ ꯑꯩꯗꯤ ꯐꯨꯔꯥ ꯗꯂꯥꯟ ꯁꯅꯥ ꯂꯨꯄꯥ ꯑꯃꯠꯇ ꯄꯥꯝꯖꯗꯦ ꯑꯁꯨꯝꯅ ꯑꯋꯥꯠ ꯑꯄꯥ ꯂꯩꯇꯅ ꯑꯔꯩꯕꯁꯤꯡꯁꯤꯅ ꯁꯤꯟꯗꯨꯅ ꯅꯅꯥꯛꯇ ꯂꯩꯖꯕꯁꯤꯅ ꯍꯦꯟꯅ ꯅꯨꯡꯉꯥꯏꯖꯩ ꯑꯁꯨꯝꯅ ꯃꯇꯩ ꯃꯅꯥꯎ ꯑꯅꯤꯒꯤ ꯄꯨꯟꯁꯤ ꯑꯗꯨ ꯌꯥꯝꯅ ꯍꯔꯥꯎꯅ ꯅꯨꯡꯉꯥꯏꯅ ꯂꯩꯔꯝꯃꯤ ꯑꯍꯦꯟꯕ ꯄꯥꯝꯕꯁꯤ ꯀꯔꯤꯁꯨ ꯀꯥꯟꯅꯗꯕꯅꯤ ꯑꯍꯦꯟꯕ ꯄꯥꯝꯕꯅ ꯄꯨꯟꯁꯤꯗ ꯅꯨꯡꯉꯥꯏꯕ ꯀꯔꯤꯁꯨ ꯐꯪꯂꯣꯏ ꯍꯦꯟꯅ ꯑꯗꯨꯝ ꯑꯋꯥꯕꯒꯤ ꯃꯁꯛ ꯑꯣꯏꯔꯛꯀꯅꯤ